ꯐ꯭ꯂꯥꯏꯠꯇ ꯃꯄꯥꯟ ꯊꯣꯛꯆꯤꯜꯂꯤ ꯍꯥꯏꯕꯒ ꯃꯔꯤ ꯂꯩꯅꯅ ꯗꯦꯜꯂꯤ ꯄꯨꯂꯤꯁꯅ ꯕꯦꯡꯒꯂꯨꯔꯨꯗꯒꯤ ꯅꯨꯄꯥ ꯑꯃ ꯐꯥꯔꯦ꯫ ꯑꯦꯌꯔ ꯏꯟꯗꯤꯌꯥꯒꯤ ꯐ꯭ꯂꯥꯏꯠ ꯑꯃꯗ ꯅꯨꯄꯤ ꯀꯣ-ꯄꯦꯁꯦꯟꯖꯔ ꯑꯃꯗ ꯃꯄꯥꯟ ꯊꯣꯛꯆꯤꯜꯂꯤ ꯍꯥꯏꯕꯒꯤ ꯃꯔꯥꯜꯗ ꯗꯦꯜꯂꯤ ꯄꯨꯂꯤꯁꯅ ꯕꯦꯡꯒꯂꯨꯔꯨꯗꯒꯤ ꯅꯨꯄꯥ ꯑꯃ ꯐꯥꯔꯦ ꯍꯥꯏꯅ ꯑꯣꯐꯤꯁꯤꯌꯦꯜꯁꯤꯡꯅ ꯉꯔꯥꯡ ꯐꯣꯡꯗꯣꯛꯈ꯭ꯔꯦ꯫ ꯊꯧꯗꯣꯛ ꯑꯗꯨꯒꯤ ꯃꯇꯥꯡꯗ Deputy Commissioner of Police Airport Ravi Kumar ꯁꯤꯡꯍꯅ high, IGIA ꯀꯦꯁꯇ ꯆꯦꯟꯅꯔꯤꯕ ꯁꯪꯀꯔ ꯃꯤꯁ꯭ꯔꯥ ꯑꯁꯤ ꯗꯦꯜꯂꯤ ꯄꯨꯂꯤꯁ ꯇꯤꯝ ꯑꯃꯅ ꯕꯦꯡꯒꯂꯨꯔꯨꯗꯒꯤ ꯐꯥꯔꯦ꯫ ꯃꯍꯥꯛ ꯗꯦꯜꯂꯤꯗ ꯄꯨꯔꯛꯈ꯭ꯔꯦ ꯑꯃꯁꯨꯡ ꯀꯦꯁ ꯑꯁꯤꯗ ꯃꯈꯥ ꯇꯥꯅ ꯈꯨꯃꯥꯡ ꯆꯥꯎꯁꯤꯟꯅꯕ ꯋꯥꯍꯪ ꯄꯥꯎꯍꯪꯒꯤ ꯊꯕꯛ ꯆꯠꯊꯔꯦ꯫ ꯃꯃꯥꯡ ꯆꯍꯤꯒꯤ ꯅꯕꯦꯝꯕꯔ 26ꯇ ꯅ꯭ꯌꯨ ꯌꯣꯔꯛꯇꯒꯤ ꯗꯦꯜꯂꯤ ꯇꯝꯅ ꯄꯥꯏꯕ ꯐ꯭ꯂꯥꯏꯠ ꯑꯃꯗ ꯃꯤꯁ꯭ꯔꯥꯅ ꯁꯦꯅꯤꯌꯔ ꯁꯤꯇꯤꯖꯦꯟ ꯑꯃꯗ ꯉꯥꯎꯁꯤꯟꯅꯔꯕ ꯐꯤꯕꯝ ꯑꯃꯗ ꯃꯄꯥꯟ ꯊꯣꯛꯆꯤꯟꯈꯤ ꯍꯥꯏꯅ ꯃꯔꯥꯜ ꯁꯤꯔꯦ꯫ ꯗꯦꯜꯂꯤ ꯄꯨꯂꯤꯁꯅ ꯊꯧꯗꯣꯛ ꯑꯗꯨꯒꯤ ꯃꯇꯥꯡꯗ ꯖꯅꯋꯥꯔꯤ 4ꯗ ꯃꯤꯁ꯭ꯔꯥꯒꯤ ꯃꯊꯛꯇ FIR ꯑꯃ ꯔꯦꯖꯤꯁꯇꯔ ꯇꯧꯈꯤ꯫ ꯃꯁꯤ ꯅꯨꯄꯤ ꯑꯗꯨꯅ ꯑꯦꯌꯔ ꯏꯟꯗꯤꯌꯥꯗ ꯋꯥꯀꯠꯂꯛꯄꯗꯒꯤꯅꯤ꯫ ꯑꯣꯟꯂꯥꯏꯟꯗ ꯆꯦꯟꯕ ꯕꯤꯔꯌꯥꯅꯤ ꯆꯥꯈꯤꯕ ꯅꯨꯄꯤ ꯁꯤꯈ꯭ꯔꯦ꯫ ꯐꯨꯗ ꯄꯣꯏꯖꯅꯤꯡ ꯑꯣꯏꯔꯝꯕ ꯌꯥꯕ ꯑꯅꯤꯁꯨꯕ ꯊꯧꯗꯣꯛ ꯑꯃꯗ ꯀꯦꯔꯂꯥꯗ ꯍꯣꯇꯦꯜ ꯑꯃꯗꯒꯤ ꯀꯨꯖꯨꯃꯟꯇꯤ ꯍꯥꯏꯕꯗꯤ ꯕꯤꯔꯌꯥꯅꯤ this ꯑꯃ ꯆꯥꯈꯤꯕ ꯃꯇꯨꯡ ꯆꯍꯤ 20 ꯁꯨꯔꯕꯤ ꯅꯨꯄꯤ ꯑꯃ ꯁꯤꯈ꯭ꯔꯦ꯫ ꯀꯁꯔꯥꯒꯣꯗꯇ ꯔꯣꯃꯥꯟꯁꯤꯌꯥ ꯔꯦꯁꯇꯨꯔꯦꯟꯠ ꯑꯃꯗꯒꯤ ꯄꯦꯔꯨꯝꯕꯂꯥꯗꯒꯤ ꯑꯟꯖꯨꯁ꯭ꯔꯤ ꯄꯥꯔꯕꯇꯤ ꯀꯧꯕꯤ ꯑꯃꯅ ꯗꯤꯁꯦꯝꯕꯔ 31ꯗ ꯑꯣꯟꯂꯥꯏꯟꯗ ꯂꯩꯈꯤꯕ ꯀꯨꯖꯨꯃꯟꯇꯤ ꯑꯗꯨ ꯆꯥꯈꯤ ꯑꯃꯁꯨꯡ ꯃꯇꯝ ꯑꯗꯨꯗꯒꯤ ꯍꯧꯅ ꯃꯍꯥꯛ ꯂꯥꯏꯀꯠꯅꯔꯛꯈꯤꯕꯅꯤ ꯍꯥꯏꯅ ꯄꯨꯂꯤꯁꯅ ꯍꯥꯏꯈꯤ꯫ ꯃꯍꯥꯛꯀꯤ ꯃꯃꯥ ꯃꯄꯥꯁꯤꯡꯅ ꯋꯥꯀꯠ ꯊꯥꯡꯒꯠꯂꯛꯈꯤꯕꯗꯒꯤ ꯀꯦꯁ ꯑꯃ ꯔꯦꯖꯤꯁꯇꯔ ꯇꯧꯈ꯭ꯔꯦ꯫ ꯅꯨꯄꯤ ꯃꯆꯥ ꯑꯗꯨ ꯉꯔꯥꯡ ꯊꯥꯡꯖꯒꯤ ꯑꯌꯨꯛ ꯑꯉꯟꯕꯗ ꯂꯩꯈꯤꯗ꯭ꯔꯦ ꯍꯥꯏꯅ ꯄꯨꯂꯤꯁꯅ PTIꯗ ꯍꯥꯏꯈꯤ꯫ ꯐꯣꯔꯦꯟꯁꯤꯛ ꯔꯤꯄꯣꯔꯠꯇ ꯌꯨꯝꯐꯝ ꯑꯣꯏꯔꯒ ꯃꯈꯥ ꯇꯥꯕ ꯊꯕꯛ ꯂꯧꯈꯠꯀꯅꯤ꯫ ꯃꯔꯛꯁꯤꯗ ꯁ꯭ꯇꯦꯠ ꯍꯦꯜꯊ ꯃꯤꯅꯤꯁꯇꯔ ꯕꯤꯅꯥ ꯖꯔꯖꯅ ꯊꯧꯗꯣꯛ ꯑꯗꯨ ꯊꯤꯖꯤꯟꯅꯅꯕ ꯑꯣꯔꯗꯔ ꯇꯧꯈ꯭ꯔꯦ꯫ ꯊꯧꯗꯣꯛ ꯑꯗꯨꯒꯤ ꯃꯇꯥꯡꯗ ꯔꯤꯄꯣꯔꯠ ꯑꯃ ꯊꯥꯒꯠꯂꯛꯅꯕ ꯐꯨꯗ ꯁꯦꯐꯇꯤ ꯑꯣꯐꯤꯁꯥꯔꯗ ꯐꯨꯗ ꯄꯣꯏꯖꯅꯤꯡꯒꯤ ꯃꯔꯥꯜ ꯁꯤꯔꯤꯕ ꯍꯣꯇꯦꯜ ꯑꯗꯨꯒꯤ ꯂꯥꯏꯁꯦꯟꯁ ꯑꯗꯨ Food Safety and Standard Act, FSSAꯒꯤ ꯃꯈꯥꯗ ꯀꯛꯊꯠꯂꯒꯅꯤ꯫ ꯑꯣꯖꯥꯗ ꯅꯣꯡꯃꯩ ꯀꯥꯞꯈꯤꯕ ꯆꯍꯤ 6ꯀꯤ ꯅꯨꯄꯥ ꯃꯆꯥ ꯗꯤꯇꯦꯟ ꯇꯧꯈ꯭ꯔꯦ꯫ USꯀꯤ ꯚꯤꯔꯖꯤꯅꯤꯌꯥ ꯁ꯭ꯇꯦꯠꯇ ꯑꯣꯖꯥ ꯑꯃꯗ ꯅꯣꯡꯃꯩ ꯀꯥꯞꯈꯤꯕ ꯆꯍꯤ 6ꯀꯤ ꯅꯨꯄꯥ ꯃꯆꯥ ꯑꯃ ꯄꯨꯂꯤꯁꯅ ꯗꯤꯇꯦꯟ ꯇꯧꯈ꯭ꯔꯦ꯫ ꯊꯧꯗꯣꯛ ꯑꯗꯨꯒꯤ ꯃꯇꯥꯡꯗ ꯄꯨꯂꯤꯁꯅ ꯐꯣꯡꯗꯣꯔꯛꯈꯤꯕꯗ, ꯅꯣꯡꯃꯩ ꯀꯥꯞꯄꯒꯤ ꯊꯧꯗꯣꯛ ꯑꯗꯨ ꯁꯤꯇꯤ ꯑꯗꯨꯒꯤ ꯔꯤꯁꯅꯦꯛ ꯏꯂꯤꯃꯦꯟꯇꯔꯤ ꯁ꯭ꯀꯨꯜꯗ ꯂꯣꯀꯦꯜ ꯃꯇꯝꯗ ꯅꯨꯡꯊꯤꯜ ꯄꯨꯡ 2ꯒꯤ ꯃꯇꯨꯡ ꯉꯥꯏꯍꯥꯛ ꯂꯩꯔꯒ ꯊꯣꯛꯈꯤꯕꯅꯤ꯫ ꯑꯉꯥꯡ ꯑꯗꯨꯅ ꯀꯔꯝꯅ ꯅꯣꯡꯃꯩ ꯑꯗꯨ ꯀꯗꯥꯏꯗꯒꯤ ꯂꯧꯈꯤꯕꯅꯣ ꯍꯥꯏꯕ ꯁꯦꯡꯅ ꯈꯪꯕ ꯉꯝꯈꯤꯗ꯭ꯔꯕꯁꯨ, ꯊꯧꯗꯣꯛ ꯑꯗꯨ ꯁꯣꯏꯕꯗꯒꯤ ꯅꯣꯡꯃꯩ ꯀꯥꯞꯄꯒꯤ ꯊꯧꯗꯣꯛ ꯑꯃꯗꯤ ꯅꯠꯇꯦ ꯍꯥꯏꯅ ꯑꯣꯐꯤꯁꯥꯔꯁꯤꯡꯅ ꯐꯣꯡꯗꯣꯛꯈꯤ꯫ ꯃꯁꯛ ꯃꯃꯤꯡ ꯄꯟꯈꯤꯗꯕ ꯑꯣꯖꯥ ꯑꯗꯨ ꯆꯍꯤ 30 ꯈꯔ ꯍꯦꯜꯂꯕ ꯅꯨꯄꯤꯅꯤ꯫ ꯃꯍꯥꯛ ꯅꯨꯄꯥ ꯃꯆꯥ ꯑꯗꯨꯅ ꯅꯣꯡꯃꯩꯅ ꯀꯥꯞꯄ ꯑꯗꯨꯗ ꯐꯤꯕꯝ ꯂꯨꯅ ꯁꯣꯛꯈꯤ꯫ ꯃꯍꯥꯛꯄꯨ ꯂꯣꯀꯦꯜ ꯍꯣꯁꯄꯤꯇꯥꯜꯗ ꯄꯨꯈꯠꯄꯒ ꯂꯣꯏꯅꯅ ꯗꯣꯛꯇꯔꯁꯤꯡꯅ ꯀꯨꯞꯅ ꯃꯣꯅꯤꯇꯔ ꯇꯧꯈꯤ꯫ ꯊꯧꯗꯣꯛ ꯑꯗꯨ ꯑꯣꯖꯥ ꯑꯃꯗꯤ ꯃꯍꯩꯔꯣꯏ ꯑꯉꯥꯡꯗꯨꯒꯤ ꯃꯔꯛꯇ ꯃꯔꯩ ꯈꯔ ꯌꯦꯠꯅꯈꯤꯕ ꯃꯇꯨꯡꯗ ꯆꯍꯤ 6ꯇꯒꯤ 7 ꯐꯥꯎꯕꯒꯤ ꯑꯉꯥꯡꯁꯤꯡ ꯇꯝꯅꯔꯤꯕ ꯐꯥꯔꯁ ꯒ꯭ꯔꯦꯗ ꯀ꯭ꯂꯥꯁꯔꯨꯝ ꯑꯃꯗ ꯊꯣꯛꯈꯤꯕꯅꯤ꯫ ꯇꯧꯏꯒꯨꯝꯕꯁꯨꯡ ꯑꯣꯐꯤꯁꯥꯔꯁꯤꯡꯅ ꯑꯗꯨꯒꯨꯝꯕ ꯃꯍꯩꯔꯣꯏꯅ ꯅꯣꯡꯃꯩ ꯀꯥꯞꯄꯒꯤ ꯊꯧꯗꯣꯛ ꯇꯣꯏꯅ ꯊꯣꯛꯇꯦ ꯍꯥꯏꯅ ꯐꯣꯡꯗꯣꯛꯂꯗꯨꯅ ꯁ꯭ꯀꯨꯜ ꯑꯗꯨꯗ ꯀꯅꯥꯒꯨꯝꯕ ꯑꯃꯅ ꯅꯣꯡꯃꯩ ꯄꯥꯏꯔꯒ ꯀꯣꯏꯆꯠ ꯆꯠꯂꯒ ꯑꯎꯕ ꯃꯤꯁꯤꯡꯗ ꯇꯥꯔꯒꯦꯠ ꯇꯧꯕꯒꯤ ꯐꯤꯕꯝꯗꯤ ꯂꯩꯈꯤꯗꯦ ꯍꯥꯏꯅꯁꯨ ꯐꯣꯡꯗꯣꯛꯈꯤ꯫ ꯊꯧꯗꯣꯛ ꯑꯗꯨꯗ ꯁꯤꯖꯤꯟꯅꯈꯤꯕ ꯈꯨꯠꯂꯥꯏꯗꯨꯒꯤ ꯃꯃꯤꯡꯁꯨ ꯄꯨꯂꯤꯁꯅ ꯄꯟꯈꯤꯗꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫